ꯄꯥꯎꯁꯤꯗꯤ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯃꯔꯛꯀꯤ ꯃꯤꯈꯜꯗ BJP ꯃꯥꯏꯊꯤꯕ ꯄꯤꯅꯕ ꯀꯣꯡꯒ꯭ꯔꯦꯁ ꯃꯤꯔꯦꯞꯁꯤꯡꯗ ꯂꯦꯐꯠ ꯄꯥꯔꯇꯤ ꯑꯍꯨꯝꯅ ꯁꯧꯒꯠꯀꯅꯤ꯫ ꯃꯅꯤꯄꯨꯔꯗ ꯂꯩꯔꯤꯕ ꯂꯦꯐꯠ ꯄꯥꯔꯇꯤ ꯑꯍꯨꯝ, CPIM, forward block ꯑꯃꯁꯨꯡ RSPꯒꯤ ꯑꯄꯨꯟꯕ ꯃꯤꯇꯤꯡ ꯑꯃ ꯉꯁꯤ ꯐꯝꯗꯨꯅ ꯃꯅꯤꯄꯨꯔꯒꯤ ꯃꯔꯛꯀꯤ ꯃꯤꯈꯜ ꯅꯕꯦꯝꯕꯔ 7ꯇ ꯄꯥꯡꯊꯣꯛꯀꯗꯧꯔꯤꯕ ꯑꯁꯤꯒꯤ ꯃꯔꯝꯗ ꯀꯨꯞꯅ ꯈꯟꯅ ꯅꯩꯅꯈ꯭ꯔꯦ꯫ ꯃꯤꯐꯝ ꯑꯁꯤꯅ ꯀꯨꯞꯅ ꯈꯟꯅꯔꯕ ꯃꯇꯨꯡꯗ ꯍꯧꯖꯤꯛꯀꯤ ꯚꯥꯔꯠꯀꯤ ꯑꯃꯗꯤ ꯃꯅꯤꯄꯨꯔꯒꯤ ꯍꯣꯡꯂꯛꯂꯤꯕ ꯔꯥꯖꯅꯤꯇꯤꯒꯤ ꯐꯤꯕꯝ ꯑꯁꯤꯅ ꯍꯤꯟꯗꯨꯇ꯭ꯋꯥꯒꯤ ꯑꯃꯗꯤ ꯀꯝꯃꯨꯅꯦꯜ ꯐꯣꯔꯁꯁꯤꯡ ꯃꯥꯏꯊꯤꯕ ꯄꯤꯅꯅꯕ ꯀꯦꯟꯗ꯭ꯔ ꯑꯃꯗꯤ ꯔꯥꯖ꯭ꯌ ꯑꯁꯤꯗ BJP ꯑꯃꯁꯨꯡ ꯃꯁꯤꯒ ꯆꯠꯃꯤꯟꯅꯕ ꯀꯥꯡꯕꯨꯁꯤꯡ ꯃꯥꯏꯊꯤꯕ ꯄꯤꯕ ꯑꯁꯤ ꯍꯧꯖꯤꯛꯀꯤ ꯃꯇꯝꯒꯤ ꯇꯧꯗ꯭ꯔꯕ ꯌꯥꯗ꯭ꯔꯕ ꯔꯥꯖꯅꯤꯇꯤꯒꯤ ꯂꯝꯕꯤꯅꯤ ꯍꯥꯏꯅ ꯈꯟꯅꯈꯤ꯫ ꯃꯔꯝ ꯑꯗꯨꯅ ꯍꯟꯗꯛ ꯄꯥꯡꯊꯣꯛꯀꯗꯧꯔꯤꯕ ꯃꯅꯤꯄꯨꯔꯒꯤ ꯁꯤꯠ ꯃꯉꯥꯒꯤ ꯆꯩꯔꯛꯀꯤ ꯃꯤꯈꯜ ꯑꯁꯤꯗ CPIM, forward ꯑꯃꯗꯤ RSPꯅ BJP ꯃꯥꯏꯊꯤꯕ ꯄꯤꯅꯅꯕ ꯀꯦꯟꯗ꯭ꯔꯁꯤꯡ ꯑꯁꯤꯗ ꯀꯣꯡꯒ꯭ꯔꯦꯁꯅ ꯃꯤꯔꯦꯞ ꯊꯥꯒꯠꯂꯕꯗꯤ ꯃꯈꯣꯏꯒꯤ ꯃꯤꯔꯦꯞꯁꯤꯡ ꯑꯗꯨꯗ ꯁꯧꯒꯠꯄꯒ ꯂꯣꯏꯅꯅ BJP ꯃꯥꯏꯊꯤꯕ ꯄꯤꯅꯅꯕ ꯑꯀꯟꯕ ꯀꯦꯝꯄꯦꯟ ꯆꯪꯁꯤꯟꯒꯅꯤ꯫ ꯀꯣꯡꯒ꯭ꯔꯦꯁꯅ ꯃꯤꯔꯦꯞ ꯊꯥꯒꯠꯂꯛꯇꯕ ꯃꯐꯝꯁꯤꯡꯒꯤꯗꯤ ꯂꯦꯐꯠ ꯄꯥꯔꯇꯤꯁꯤꯡ ꯑꯁꯤꯅ ꯀꯣꯟꯅ ꯈꯟꯅꯔꯒ ꯋꯥꯔꯦꯞ ꯂꯧꯒꯅꯤ꯫ ꯍꯟꯗꯛꯀꯤ ꯆꯩꯔꯛꯀꯤ ꯃꯤꯈꯜ ꯑꯁꯤꯗ ꯚꯥꯔꯠꯀꯤ ꯁꯪꯕꯤꯙꯥꯟ ꯀꯟꯅꯕ, ꯒꯅꯇꯟꯇ꯭ꯔ ꯉꯥꯛꯅꯕ, ꯖꯥꯇꯤ ꯃꯁꯦꯜ ꯇꯪꯗꯨ ꯂꯩꯇꯥꯅ ꯂꯩꯃꯤꯟꯅꯅꯕ ꯋꯥꯔꯦꯞ ꯂꯧꯗꯨꯅ ꯀꯝꯃꯨꯅꯦꯜ ꯁꯛꯇꯤꯁꯤꯡ ꯃꯥꯏꯊꯤꯕ ꯄꯤꯍꯧꯔꯁꯤ ꯍꯥꯏꯅ ꯂꯦꯐꯠ ꯄꯥꯔꯇꯤ ꯑꯍꯨꯝ ꯑꯁꯤꯅ ꯃꯤꯌꯥꯝꯗ ꯑꯄꯤꯜ ꯇꯧꯔꯛꯂꯤ꯫ NSUꯒꯤ ꯋꯥꯊꯣꯛ: ꯃꯩꯔꯤꯛꯄꯤꯗꯒꯤ ꯃꯩꯖꯥꯎꯕꯤ ꯑꯣꯟꯗ꯭ꯔꯤꯉꯩ ꯂꯩꯉꯥꯛꯅ ꯋꯥꯔꯣꯏꯁꯤꯟ ꯄꯨꯔꯛꯅꯕ ꯍꯣꯠꯅꯕꯤꯌꯨ, ꯅꯨꯀꯣ꯫ ꯅꯦꯁꯅꯦꯜ ꯁ꯭ꯄꯣꯔꯠꯁ ꯌꯨꯅꯤꯚꯔꯁꯤꯇꯤ, NSU ꯋꯥꯊꯣꯛ ꯑꯁꯤ ꯀꯥꯡꯂꯨꯞꯀꯤ ꯏꯔꯥꯡ ꯊꯣꯛꯇꯅꯕ ꯍꯣꯠꯅꯕꯤꯌꯨ꯫ ꯃꯔꯨꯑꯣꯏꯅ ꯃꯅꯤꯄꯨꯔ ꯂꯩꯉꯥꯛꯅ ꯑꯀꯟꯕ ꯃꯤꯠꯌꯦꯡ ꯆꯪꯗꯨꯅ ꯃꯩꯔꯤꯛꯄꯤꯗꯒꯤ ꯃꯩꯖꯥꯎꯕꯤ ꯑꯣꯟꯗ꯭ꯔꯤꯉꯩꯗ ꯊꯣꯛꯂꯤꯕ ꯋꯥꯊꯣꯛ ꯄꯨꯝꯅꯃꯛ ꯋꯥꯔꯣꯏꯁꯤꯟ ꯄꯨꯔꯛꯅꯕ ꯍꯣꯠꯅꯕꯤꯌꯨ ꯍꯥꯏꯅ ꯅꯣꯔꯗꯔꯟ ꯌꯨꯅꯥꯏꯇꯦꯗ ꯀ꯭ꯂꯕꯁ ꯑꯣꯔꯒꯅꯥꯏꯖꯦꯁꯟ, ꯅꯨꯀꯣꯒꯤ ꯆꯦꯔꯣꯜ ꯑꯃꯅ ꯑꯄꯤꯜ ꯇꯧꯔꯛꯂꯤ꯫ ꯆꯦꯔꯣꯜ ꯑꯁꯤꯅ ꯍꯥꯏ, NSU ꯁꯥꯕꯒ ꯃꯔꯤ ꯂꯩꯅꯅ ꯍꯔꯥꯎꯊꯦꯜꯒꯤ ꯃꯇꯥꯡꯗ ꯏꯝꯐꯥꯜ ꯋꯦꯁ ꯅꯠꯇ꯭ꯔꯒꯅ ꯀꯥꯡꯄꯣꯛꯄꯤ ꯗꯤꯁꯇ꯭ꯔꯤꯛ ꯑꯣꯏꯒꯗꯕꯅꯤ ꯍꯥꯏꯕꯒꯤ ꯋꯥꯍꯧꯗ ꯀꯨꯀꯤꯁꯤꯡ ꯑꯃꯗꯤ ꯃꯅꯥꯛ ꯅꯛꯄꯗ ꯂꯩꯔꯤꯕ ꯃꯤꯇꯩꯁꯤꯡꯒ ꯅꯤꯡꯉꯥꯏ ꯁꯪꯊꯥꯅꯗꯨꯅ ꯈꯠꯅ ꯆꯩꯅꯕ ꯑꯁꯣꯛ ꯑꯄꯟ ꯌꯥꯎꯅ ꯏꯔꯥꯡ ꯊꯣꯛꯂꯤꯕꯁꯤ CSOꯁꯤꯡ, ꯆꯔꯆꯀꯤ ꯂꯤꯗꯔꯁꯤꯡ ꯄꯨꯛꯅꯤꯡ ꯐꯥꯊꯕꯤꯗꯨꯅ ꯅꯥꯀꯜ ꯑꯅꯤꯃꯛ ꯊꯦꯝꯖꯤꯟꯕꯤꯌꯨ꯫ ꯅꯥꯀꯜ ꯑꯃꯔꯣꯝꯗ, ꯍꯧꯈꯤꯕ ꯅꯨꯃꯤꯠ ꯈꯔꯅꯤꯒꯤ ꯃꯃꯥꯡꯗ ꯂꯩꯃꯈꯣꯡ ꯆꯤꯡꯃꯥꯡꯗ ꯂꯩꯕ ꯀꯧꯅꯨ ꯂꯥꯏꯔꯦꯝꯕꯤꯒꯤ ꯂꯥꯏꯁꯪ ꯊꯨꯒꯥꯏꯔꯝꯕ ꯃꯁꯤꯡ ꯌꯥꯝꯗꯅ ꯇꯥꯕ ꯂꯩꯃꯈꯣꯡ ꯆꯤꯡꯃꯥꯡꯗ ꯂꯩꯔꯤꯕ ꯃꯩꯇꯩ ꯄꯥꯉꯜꯁꯤꯡꯗ ꯅꯨꯡ ꯊꯥꯕꯅ ꯊꯥꯡꯅꯆꯤꯡꯕ ꯄꯥꯏꯗꯨꯅ ꯑꯀꯤ ꯑꯈꯪ ꯄꯣꯛꯍꯟꯗꯨꯅ ꯑꯁꯣꯛ ꯑꯄꯟ ꯌꯥꯎꯅ ꯌꯨꯝ ꯀꯩ ꯀꯌꯥꯗ ꯁꯣꯛꯍꯜꯂꯝꯕ ꯑꯗꯨꯒꯨꯝꯕ ꯀꯥꯡꯂꯨꯞ ꯅꯥꯏꯕꯒꯤ ꯋꯥꯈꯜꯂꯣꯟ ꯑꯗꯨꯕꯨꯁꯨ ꯑꯀꯟꯕ ꯃꯑꯣꯡꯗ ꯀꯟꯗꯦꯝ ꯇꯧꯏ ꯑꯃꯗꯤ ꯂꯩꯉꯥꯛꯀꯤ ꯃꯥꯏꯀꯩꯗꯒꯤꯁꯨ ꯂꯩꯃꯈꯣꯡ ꯆꯤꯡꯃꯥꯡꯒꯤꯗꯃꯛ ꯑꯈꯟꯅꯕ ꯊꯧꯔꯥꯡ ꯂꯧꯈꯠꯄꯤꯗꯨꯅ ꯑꯁꯤꯒꯨꯝꯕ ꯐꯤꯕꯝ ꯑꯁꯤꯗ ꯑꯩꯈꯣꯏ ꯈꯨꯗꯤꯡꯅ ꯑꯆꯨꯝ ꯑꯔꯥꯟ ꯊꯤꯗꯅ ꯃꯤꯆꯪ ꯈꯣꯝꯅꯗꯨꯅ ꯀꯥꯡꯂꯨꯞꯀꯤ ꯏꯔꯥꯡ ꯁꯥꯒꯠꯄ ꯇꯧꯕꯤꯒꯅꯨ꯫ ꯑꯩꯈꯣꯏ ꯑꯩꯈꯣꯏꯅ ꯄꯨꯛꯅꯤꯡ ꯐꯥꯊꯗꯨꯅ ꯏꯔꯥꯡ ꯊꯣꯛꯇꯅꯕ ꯍꯣꯠꯅꯃꯤꯟꯅꯁꯤ꯫ ꯀꯔꯤꯒꯨꯝꯕ ꯂꯥꯏꯕꯛ ꯊꯤꯕꯗꯒꯤ ꯀꯥꯡꯂꯨꯞꯀꯤ ꯏꯔꯥꯡ ꯊꯣꯔꯛꯄ ꯇꯥꯔꯕꯗꯤ ꯑꯩꯈꯣꯏ ꯄꯨꯝꯅꯃꯛꯀꯤ ꯃꯥꯡꯖꯕꯅꯤ ꯍꯥꯏꯔꯤ꯫ ꯑꯇꯣꯞꯄ ꯄꯥꯎ ꯑꯃꯗꯅ, A Short History of Manipur ꯍꯥꯏꯔꯤꯕ ꯂꯥꯏꯔꯤꯛ ꯑꯁꯤ ꯊꯤꯡꯖꯤꯜꯂꯦ KSA꯫ RK ꯖꯜꯖꯤꯠ ꯁꯤꯡꯍꯅ ꯏꯕ ꯂꯥꯏꯔꯤꯛ A Short History of Manipur ꯍꯥꯏꯔꯤꯕ ꯂꯥꯏꯔꯤꯛ ꯑꯁꯤ ꯏꯔꯝꯗꯝꯒꯤ ꯄꯨꯋꯥꯔꯤꯕꯨ ꯂꯥꯟꯅ ꯏꯁꯤꯜꯂꯒ ꯀꯪꯂꯩꯆꯥ ꯃꯤꯌꯥꯝꯕꯨ ꯆꯃꯝꯅꯕ ꯐꯥꯎꯍꯟꯕ ꯑꯁꯤ ꯂꯥꯏꯕꯛ ꯊꯤꯕꯅꯤ ꯍꯥꯏꯅ ꯀꯪꯂꯩꯄꯥꯛ ꯁ꯭ꯇꯨꯗꯦꯟꯠꯁ ꯑꯦꯁꯣꯁꯤꯌꯦꯁꯟ, KSAꯒꯤ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯅ ꯍꯥꯏ, ꯏꯃꯨꯡ ꯃꯅꯨꯡꯒꯤ ꯃꯥꯏꯀꯩꯗ ꯑꯊꯤꯡꯕ ꯂꯩꯔꯕꯁꯨ ꯍꯥꯏꯔꯤꯕ ꯂꯥꯏꯔꯤꯛ ꯑꯁꯤ ꯃꯍꯩꯔꯣꯏ ꯂꯨꯞ ꯑꯁꯤꯅꯁꯨ ꯑꯊꯤꯡꯕ ꯊꯝꯂꯦ꯫ ꯍꯥꯏꯔꯤꯕ ꯂꯥꯏꯔꯤꯛ ꯑꯁꯤꯅ ꯃꯔꯝ ꯑꯣꯏꯔꯒ ꯇꯨꯡꯗ ꯍꯧꯔꯛꯂꯤꯕ ꯀꯪꯂꯩꯆꯥꯁꯤꯡꯒꯤ ꯋꯥꯈꯜꯂꯣꯟꯗ ꯂꯥꯟꯅ ꯆꯠꯈꯤꯗꯨꯅ ꯇꯨꯡꯂꯝꯆꯠꯇ ꯏ ꯃꯆꯜꯒꯤ ꯃꯔꯛꯇ ꯌꯦꯡꯊꯤꯅꯕ ꯊꯣꯛꯍꯟꯅꯕ ꯊꯧꯑꯣꯡ ꯑꯃ ꯑꯣꯏꯍꯜꯂꯦ꯫ ꯍꯥꯏꯔꯤꯕ ꯂꯥꯏꯔꯤꯛ ꯑꯁꯤ ꯃꯈꯥ ꯇꯥꯅ ꯐꯣꯡꯗꯨꯅ ꯌꯣꯟꯕ ꯑꯃꯗꯤ ꯀꯪꯂꯩꯆꯥꯁꯤꯡꯅ ꯂꯥꯏꯔꯤꯛ ꯑꯁꯤꯗꯒꯤ ꯔꯤꯐꯔꯦꯟꯁ ꯂꯧꯕꯤꯗꯅꯕ ꯍꯥꯏꯖꯔꯤ꯫ ꯑꯁꯤꯒꯨꯝꯕ ꯐꯦꯛ ꯑꯦꯟ ꯐꯤꯒꯔ ꯂꯩꯇꯕ ꯄꯨꯋꯥꯔꯤꯕꯨ ꯂꯥꯟꯅ ꯎꯍꯟꯒꯗꯕ ꯃꯑꯣꯡꯗ ꯇꯣꯉꯥꯟ ꯇꯣꯉꯥꯟꯕ ꯂꯥꯏꯔꯤꯛ ꯀꯌꯥ ꯑꯃꯁꯨ ꯑꯏꯕꯁꯤꯡꯅ ꯃꯈꯥ ꯇꯥꯅ ꯏꯕꯤꯔꯛꯇꯅꯕ KSAꯅ ꯑꯏꯕꯁꯤꯡꯒꯤ ꯃꯐꯝꯗ ꯑꯄꯤꯜ ꯇꯧꯔꯛꯂꯤ꯫ ꯅꯥꯀꯜ ꯑꯃꯔꯣꯝꯗ, ꯃꯦꯟꯖꯣꯔ ꯃꯉꯥꯡꯅ ꯃꯇꯦꯡ ꯄꯥꯡꯂꯛꯈꯤꯕ ꯑꯃꯠꯇ ꯂꯩꯇꯦ, ꯁꯣꯁꯤꯌꯦꯜ ꯃꯤꯗꯤꯌꯥꯗ ꯂꯥꯟꯅ ꯎꯍꯟꯅꯅꯕ ꯍꯣꯠꯅꯕ ꯂꯥꯏꯕꯛ ꯊꯤꯕꯅꯤ, ꯀ꯭ꯂꯕ꯫ BJPꯒꯤ ꯁ꯭ꯇꯦꯠ ꯃꯦꯝꯕꯔ ꯑꯃꯁꯨ ꯑꯣꯏꯔꯤꯕ ꯈꯥꯉꯕꯣꯛꯇꯒꯤ ꯁꯣꯁꯤꯌꯦꯜ ꯋꯥꯔꯀꯔ KH ꯃꯦꯟꯖꯣꯔ ꯃꯉꯥꯡꯅ ꯈꯥꯉꯕꯣꯛ ꯄꯥꯔꯠ 3 ꯂꯝꯂꯣꯡ ꯃꯈꯥ ꯂꯩꯀꯥꯏꯗ ꯂꯩꯕ ꯊꯕꯥꯇꯣꯟ ꯁꯣꯁꯤꯌꯦꯜ ꯋꯦꯜꯐꯤꯌꯔ ꯀ꯭ꯂꯕꯇ ꯀꯔꯤꯒꯨꯝꯕ ꯄꯣꯠ ꯑꯃꯠꯇ ꯃꯇꯦꯡ ꯄꯥꯡꯂꯝꯕ ꯂꯩꯇꯦ ꯑꯃꯗꯤ ꯀ꯭ꯂꯕ ꯑꯁꯤꯒꯤ ꯊꯕꯛ ꯊꯧꯔꯝ ꯑꯃꯠꯇꯗ ꯁꯣꯁꯤꯌꯦꯜ ꯋꯥꯔꯀꯔ ꯑꯃꯠꯇꯒꯤ ꯃꯇꯦꯡ ꯂꯧꯈꯤꯕ ꯂꯩꯇ꯭ꯔꯤ꯫ ꯃꯔꯝ ꯑꯗꯨꯅ ꯃꯤꯌꯥꯝꯗ ꯂꯥꯟꯅ ꯎꯍꯟꯕ ꯌꯥꯕ ꯄꯣꯁ ꯃꯌꯥꯝ ꯑꯃ ꯁꯣꯁꯤꯌꯦꯜ ꯃꯤꯗꯤꯌꯥꯒꯤ ꯁꯥꯏꯠ ꯑꯃ ꯑꯣꯏꯔꯤꯕ ꯐꯦꯁꯕꯨꯛꯇ ꯑꯞꯂꯣꯗ ꯇꯧꯔꯛꯂꯤꯕꯁꯤꯡ ꯌꯨꯝꯐꯝ ꯌꯥꯎꯗꯕ ꯑꯔꯥꯟꯕ ꯉꯥꯛꯇꯅꯤ ꯍꯥꯏꯔꯤ꯫ ꯉꯔꯥꯡ ꯅꯨꯃꯤꯗꯥꯡ ꯈꯥꯉꯕꯣꯛꯇ ꯄꯥꯎꯃꯤꯁꯤꯡꯒ ꯎꯅꯕ ꯑꯃꯗ ꯊꯕꯥꯇꯣꯟ ꯁꯣꯁꯤꯌꯦꯜ ꯋꯦꯜꯐꯤꯌꯔ ꯀ꯭ꯂꯕꯀꯤ ꯄ꯭ꯔꯁꯤꯗꯦꯟꯠ ꯁꯥꯏꯈꯣꯝ ꯕ꯭ꯔꯣꯖꯦꯟꯅ ꯍꯥꯏꯈꯤꯕꯗ, ꯀ꯭ꯂꯕ ꯑꯁꯤꯅ ꯁꯤꯟꯗꯨꯅ ꯊꯥ ꯑꯁꯤꯒꯤ ꯍꯧꯈꯤꯕ ꯆꯩꯆꯠ 29ꯗꯒꯤ ꯍꯧꯗꯨꯅ ꯅꯨꯃꯤꯠ 6ꯅꯤ ꯆꯨꯞꯅ ꯏꯔꯥꯕꯣꯠ ꯗꯦꯒ ꯃꯔꯤ ꯂꯩꯅꯅ ꯆꯠꯊꯈꯤꯕ ꯀ꯭ꯂꯕ ꯑꯁꯤꯒꯤ ꯁꯣꯁꯤꯌꯦꯜ ꯁꯥꯔꯚꯤꯁ ꯀꯦꯝꯞ ꯑꯗꯨꯗ ꯐꯣꯇꯣ ꯀꯌꯥꯒ ꯂꯣꯏꯅꯅ ꯁꯥꯏꯈꯣꯝ AB Meitei ꯍꯥꯏꯕ ꯐꯦꯁꯕꯨꯛ ꯑꯦꯀꯥꯎꯟꯠ ꯑꯃꯗꯒꯤ ꯊꯥꯒꯠꯂꯛꯈꯤꯕ ꯑꯗꯨ ꯂꯥꯏꯕꯛ ꯊꯤꯕꯅꯤ꯫ ꯀ꯭ꯂꯕ ꯑꯁꯤꯕꯨ ꯃꯤꯌꯥꯝꯗ ꯂꯥꯟꯅ ꯎꯍꯟꯅꯅꯕ ꯍꯣꯠꯅꯕꯅꯤ ꯍꯥꯏꯈꯤ꯫ ꯃꯍꯥꯛꯅ ꯃꯈꯥ ꯇꯥꯅ ꯐꯣꯡꯗꯣꯔꯛꯄꯗ, ꯄꯥꯡꯊꯣꯛꯈꯤꯕ ꯁꯣꯁꯤꯌꯦꯜ ꯁꯥꯔꯚꯤꯁ ꯑꯗꯨꯗ ꯂꯩꯀꯥꯏꯒꯤ ꯃꯤꯌꯥꯝꯅ ꯆꯥꯅ ꯊꯛꯅꯕ ꯌꯥꯎꯅ ꯇꯣꯉꯥꯟ ꯇꯣꯉꯥꯟꯕ ꯇꯦꯡꯕꯥꯡ ꯀꯌꯥ ꯄꯤꯕꯤꯔꯛꯇꯨꯅ ꯁꯣꯁꯤꯌꯦꯜ ꯁꯥꯔꯚꯤꯁ ꯀꯦꯝꯞ ꯑꯗꯨ ꯃꯄꯨꯡ ꯐꯥꯅ ꯄꯥꯡꯊꯣꯛꯈꯤꯕꯅꯤ꯫ ꯑꯗꯨꯕꯨ ꯍꯥꯏꯔꯤꯕ ꯑꯁꯤꯒꯤ ꯇꯥꯏꯑꯣꯟꯅꯕꯗ ꯁꯣꯁꯤꯌꯦꯜ ꯁꯥꯔꯚꯤꯁ ꯀꯦꯝꯞ ꯑꯗꯨꯗ ꯑꯆꯪꯕ ꯁꯦꯟꯐꯝ ꯄꯨꯝꯅꯃꯛ ꯃꯦꯟꯖꯣꯔ ꯃꯉꯥꯡꯅ ꯄꯨꯊꯣꯛꯈꯤ ꯍꯥꯏꯅ ꯁꯣꯁꯤꯌꯦꯜ ꯃꯤꯗꯤꯌꯥ ꯐꯦꯁꯕꯨꯛꯇ ꯐꯣꯡꯗꯣꯔꯛꯄ ꯑꯁꯤ ꯌꯨꯝꯐꯝ ꯌꯥꯎꯗꯕ ꯋꯥꯐꯝꯅꯤ ꯍꯥꯏꯈꯤ꯫ ꯄꯥꯡꯊꯣꯛꯈꯤꯕ ꯁꯣꯁꯤꯌꯦꯜ ꯁꯔꯚꯤꯁ ꯀꯦꯝꯞ ꯑꯗꯨꯗ ꯃꯦꯟꯖꯣꯔ ꯃꯉꯥꯡꯅ ꯀꯔꯤꯒꯨꯝꯕ ꯃꯈꯜ ꯑꯃꯠꯇꯒꯤ ꯃꯇꯦꯡ ꯄꯤꯔꯛꯈꯤꯕ ꯂꯩꯇꯦ꯫ ꯀ꯭ꯂꯕ ꯑꯁꯤꯕꯨ ꯔꯥꯖꯅꯤꯇꯤꯗ ꯄꯨꯁꯤꯟꯅꯕ ꯍꯣꯠꯅꯕꯤꯒꯅꯨ, ꯂꯣꯏꯅꯅ ꯑꯁꯤꯒꯨꯝꯕ ꯊꯧꯑꯣꯡ ꯑꯁꯤ ꯃꯈꯥ ꯇꯥꯅ ꯇꯧꯕꯤꯒꯅꯨ꯫ ꯃꯈꯥ ꯇꯥꯅ ꯇꯧꯔꯛꯂꯕꯗꯤ ꯀ꯭ꯂꯕꯅ ꯍꯥꯏꯔꯤꯕ ꯃꯤꯑꯣꯏ ꯑꯁꯤꯒꯤ ꯃꯊꯛꯇ ꯂꯣꯒꯤ ꯑꯣꯏꯕ ꯊꯕꯛ ꯇꯧꯒꯅꯤ ꯍꯥꯏꯈꯤ꯫ ꯁ꯭ꯋꯥꯃꯤ ꯕꯤꯕꯦꯀꯥꯅꯟꯗꯒꯤ ꯐꯣꯇꯣ ꯊꯦꯠꯂꯕꯗꯤ ꯑꯋꯥꯡ ꯅꯣꯡꯄꯣꯛꯇ BJPꯅ ꯃꯇꯝ ꯁꯥꯡꯅ ꯂꯩꯉꯥꯛꯈꯤꯒꯅꯤ, ꯇ꯭ꯔꯤꯄꯨꯔꯥ CM꯫ ꯑꯋꯥꯡ ꯅꯣꯡꯄꯣꯛꯇ ꯂꯩꯔꯤꯕ ꯌꯨꯝꯊꯣꯡ ꯈꯨꯗꯤꯡꯃꯛꯇ ꯁ꯭ꯋꯥꯃꯤ ꯕꯤꯕꯦꯀꯥꯅꯟꯗꯒꯤ ꯐꯣꯇꯣ ꯊꯦꯠꯂꯕꯗꯤ BJPꯅ ꯃꯇꯝ ꯁꯥꯡꯅ ꯂꯩꯉꯥꯛꯄ ꯉꯝꯒꯅꯤ ꯍꯥꯏꯅ ꯇ꯭ꯔꯤꯄꯨꯔꯥꯒꯤ CM ꯕꯤꯄ꯭ꯂꯕ ꯀꯨꯃꯥꯔ ꯗꯦꯕꯅ ꯐꯣꯡꯗꯣꯛꯈ꯭ꯔꯦ꯫ ꯋꯥꯐꯝ ꯑꯁꯤ ꯃꯍꯥꯛꯅ BJP ꯃꯍꯤꯂꯥ ꯃꯣꯔꯆꯥꯒꯤ ꯃꯦꯝꯕꯔꯁꯤꯡꯗ ꯊꯧꯔꯝ ꯑꯃ ꯌꯥꯎꯔꯗꯨꯅ ꯐꯣꯡꯗꯣꯛꯈꯤꯕꯅꯤ꯫ ꯃꯍꯥꯛꯅ ꯍꯥꯏ, ꯁ꯭ꯋꯥꯃꯤ ꯕꯤꯕꯦꯀꯥꯅꯟꯗꯒꯤ ꯄꯥꯎꯖꯦꯜ ꯑꯃꯗꯤ ꯃꯍꯥꯛꯀꯤ ꯁꯛꯇꯝꯁꯤꯡ ꯌꯨꯝꯊꯣꯡ ꯈꯨꯗꯤꯡꯗ ꯊꯦꯠꯅꯅꯕ ꯍꯣꯠꯅꯁꯤ꯫ ꯁ꯭ꯇꯦꯠ ꯑꯗꯨꯗ ꯂꯩꯔꯤꯕ ꯌꯨꯝ ꯑꯌꯥꯝꯕꯗ ꯀꯝꯃꯨꯅꯤꯁꯠ ꯂꯤꯗꯔ ꯖ꯭ꯌꯣꯇꯤ ꯕꯥꯁꯨ, ꯖꯣꯁꯦꯐ ꯁ꯭ꯇꯥꯂꯤꯟ, ꯃꯥꯎ ꯖꯦꯗꯣꯡꯒꯤ ꯐꯣꯇꯣꯁꯤꯡ ꯊꯦꯠꯅꯔꯤ ꯍꯥꯏꯈꯤ꯫ ꯃꯍꯥꯛꯅ ꯃꯈꯥ ꯇꯥꯔꯗꯨꯅ ꯍꯥꯏ, ꯁ꯭ꯋꯥꯃꯤ ꯕꯤꯕꯦꯀꯥꯅꯟꯗ ꯋꯥ ꯌꯥꯝ ꯉꯥꯡꯊꯣꯛꯇꯅ ꯊꯕꯛ ꯍꯦꯟꯅ ꯇꯧꯒꯗꯕꯅꯤ ꯑꯃꯗꯤ ꯊꯕꯛꯇ ꯄꯨꯛꯅꯤꯡ ꯂꯨꯞꯀꯗꯕꯅꯤ ꯑꯃꯗꯤ ꯑꯩꯈꯣꯏꯒꯤ ꯊꯧꯅꯥꯕꯨ ꯋꯥ ꯉꯥꯡꯂꯒ ꯃꯥꯡꯍꯜꯂꯣꯏꯗꯕꯅꯤ ꯍꯥꯏꯔꯝꯃꯤ꯫ ꯃꯍꯤꯂꯥ ꯃꯣꯔꯆꯥꯒꯤ ꯑꯦꯛꯇꯤꯚꯤꯁꯠꯁꯤꯡꯅꯁꯨ ꯏꯟꯗꯤꯌꯟ ꯀꯜꯆꯔ, ꯁꯪꯁꯀ꯭ꯔꯤꯇꯤꯒꯤ ꯁ꯭ꯇꯦꯠ ꯑꯗꯨꯒꯤ ꯃꯤꯌꯥꯝꯗ ꯈꯪꯍꯟꯅꯤꯡꯕꯒꯤ ꯑꯄꯥꯝꯕꯁꯨ ꯐꯣꯡꯗꯣꯛꯈꯤ꯫ ꯑꯁꯥꯝ ꯂꯩꯉꯥꯛꯅ ꯆꯂꯥꯏꯔꯤꯕ ꯃꯗ꯭ꯔꯁꯥꯁꯤꯡ ꯊꯤꯡꯖꯤꯜꯂꯒꯅꯤ, ꯍꯦꯃꯟꯇ ꯕꯤꯁ꯭ꯋꯥ ꯁꯔꯃꯥ꯫ ꯑꯁꯥꯝ ꯂꯩꯉꯥꯛꯅ ꯆꯂꯥꯏꯔꯤꯕ ꯃꯗ꯭ꯔꯁꯥ ꯁ꯭ꯀꯨꯜꯁꯤꯡ ꯊꯤꯡꯖꯤꯜꯂꯒꯅꯤ ꯍꯥꯏꯅ ꯑꯁꯥꯝꯒꯤ ꯃꯤꯅꯤꯁꯇꯔ ꯍꯤꯃꯟꯇ ꯕꯤꯁ꯭ꯋꯥ ꯁꯔꯃꯥꯅ ꯐꯣꯡꯗꯣꯛꯈ꯭ꯔꯦ꯫ ꯃꯤꯅꯤꯁꯇꯔꯅ ꯍꯥꯏꯈꯤꯕꯗ, ꯂꯥꯏꯅꯤꯡꯗ ꯌꯨꯝꯐꯝ ꯑꯣꯏꯕ ꯃꯍꯩ ꯇꯝꯐꯝꯁꯪꯁꯤꯡ ꯂꯩꯉꯥꯛꯀꯤ ꯁꯦꯜꯅ ꯆꯂꯥꯏꯕ ꯌꯥꯔꯣꯏ꯫ ꯂꯩꯉꯥꯛꯀꯤ ꯁꯦꯜ ꯍꯥꯏꯕꯁꯤ ꯃꯤꯌꯥꯝꯒꯤ ꯁꯦꯜꯅꯤ꯫ ꯃꯁꯤꯅ ꯃꯔꯤ ꯂꯩꯅꯕ ꯅꯣꯇꯤꯐꯤꯀꯦꯁꯟ ꯑꯃ ꯃꯊꯪ ꯊꯥꯗ ꯊꯣꯛꯂꯒꯅꯤ꯫ ꯂꯅꯥꯏ ꯑꯣꯏꯕ ꯃꯗ꯭ꯔꯁꯥꯁꯤꯡ ꯆꯂꯥꯏꯕꯗ ꯑꯀꯥꯏꯕ ꯂꯩꯇꯦ, ꯑꯗꯨꯕꯨ ꯃꯤꯌꯥꯝꯒꯤ ꯁꯦꯜꯅ ꯂꯥꯏꯅꯤꯡꯗ ꯌꯨꯝꯐꯝ ꯑꯣꯏꯕ ꯁ꯭ꯀꯨꯜꯗꯤ ꯆꯂꯥꯏꯕ ꯌꯥꯔꯣꯏ ꯍꯥꯏꯈꯤ꯫ ꯑꯃꯔꯣꯝꯗ ꯋꯥꯐꯝ ꯑꯁꯤ ꯍꯦꯃꯟꯇ ꯕꯤꯁ꯭ꯋꯥ ꯁꯔꯃꯥꯅ ꯍꯦꯛ ꯐꯣꯡꯗꯣꯛꯈꯤꯕꯒ AIUDFꯀꯤ ꯂꯨꯆꯤꯡꯕ ꯑꯃꯗꯤ ꯂꯣꯛ ꯁꯚꯥꯒꯤ MP ꯑꯣꯏꯔꯤꯕ ꯕꯗꯔꯨꯗꯤꯟ ꯑꯖꯃꯜꯅ ꯂꯧꯔꯤꯕ ꯐꯤꯔꯦꯞ ꯑꯗꯨ ꯌꯥꯅꯤꯡꯗꯦ꯫ ꯃꯍꯥꯛꯀꯤ ꯄꯥꯔꯇꯤꯅ ꯃꯊꯪ ꯆꯍꯤ ꯍꯧꯔꯛꯄꯗ ꯄꯥꯡꯊꯣꯛꯀꯗꯧꯔꯤꯕ ꯃꯤꯈꯜ ꯃꯥꯏ ꯄꯥꯛꯇꯨꯅ ꯂꯩꯉꯥꯛ ꯄꯥꯏꯔꯕꯗꯤ ꯃꯗ꯭ꯔꯁꯥꯁꯤꯡ ꯑꯃꯨꯛ ꯂꯩꯉꯥꯛꯅ ꯆꯂꯥꯏꯒꯅꯤ꯫ ꯆꯍꯤ 50ꯔꯣꯝ ꯁꯨꯔꯕ ꯃꯗ꯭ꯔꯁꯥꯁꯤꯡ ꯃꯨꯊꯠꯄ ꯌꯥꯔꯣꯏ꯫ ꯃꯍꯥꯛꯀꯤ ꯄꯥꯔꯇꯤꯅꯕꯨ ꯂꯩꯉꯥꯛ ꯄꯥꯏꯔꯛꯂꯕꯗꯤ ꯃꯗ꯭ꯔꯁꯥꯁꯤꯡ ꯍꯤꯡꯒꯠꯍꯟꯒꯅꯤ ꯍꯥꯏꯔꯦ꯫ ꯅꯤꯡꯊꯧꯅ ꯖꯣꯔꯗꯥꯟꯒꯤ ꯑꯅꯧꯕ ꯄ꯭ꯔꯥꯏꯝ ꯃꯤꯅꯤꯁꯇꯔ ꯈꯟꯈ꯭ꯔꯦ꯫ ꯖꯣꯔꯗꯥꯟꯒꯤ ꯅꯤꯡꯊꯧ ꯑꯕꯗꯨꯜꯂꯥꯅ ꯔꯣꯌꯦꯜ ꯄꯦꯂꯦꯁꯀꯤ ꯑꯦꯗꯚꯥꯏꯖꯔ ꯑꯜ ꯈꯁꯋꯥꯅꯦꯕꯨ ꯂꯩꯕꯥꯛ ꯑꯁꯤꯒꯤ ꯑꯅꯧꯕ ꯄ꯭ꯔꯥꯏꯝ ꯃꯤꯅꯤꯁꯇꯔ ꯑꯣꯏꯅ ꯈꯟꯈ꯭ꯔꯦ꯫ ꯃꯍꯥꯛ ꯍꯥꯟꯅꯒꯤ ꯄ꯭ꯔꯥꯏꯝ ꯃꯤꯅꯤꯁꯇꯔ ꯑꯣꯃꯥꯔ ꯔꯥꯖꯥꯁꯅ PMꯒꯤ ꯐꯝꯗꯒꯤ ꯔꯤꯖꯥꯏꯟ ꯇꯧꯈꯤꯕꯗꯒꯤ ꯃꯍꯥꯛꯄꯨ ꯅꯤꯡꯊꯧꯅ ꯈꯟꯈꯤꯕꯅꯤ ꯍꯥꯏꯔꯤ꯫ ꯑꯜ ꯈꯁꯋꯥꯅꯦ ꯍꯥꯟꯅ ꯃꯤꯅꯤꯁꯇꯔ ꯑꯃꯁꯨꯡ ꯐꯣꯔꯦꯟ ꯑꯦꯐꯤꯌꯔꯁ ꯑꯃꯁꯨꯡ ꯇꯣꯞ ꯏꯟꯚꯣꯏ ꯑꯣꯏꯅ ꯊꯕꯛ ꯇꯧꯔꯝꯂꯕꯅꯤ꯫ ꯃꯍꯥꯛꯅ ꯂꯥꯛꯀꯗꯧꯔꯤꯕ ꯅꯕꯦꯝꯕꯔ 10ꯗ ꯄꯥꯡꯊꯣꯛꯀꯗꯧꯔꯤꯕ ꯏꯂꯦꯛꯁꯟ ꯑꯁꯤꯒ ꯃꯔꯤ ꯂꯩꯅꯕꯁꯤꯡ ꯌꯦꯡꯁꯤꯟꯕꯒꯤ ꯊꯕꯛꯁꯨ ꯇꯧꯒꯅꯤ ꯍꯥꯏꯔꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇ꯭ꯌꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯂꯣꯏꯅꯅ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ, ꯂꯥꯏꯛ ꯑꯦꯟ ꯁꯤꯌꯔ ꯇꯧꯕ ꯀꯥꯎꯕꯤꯒꯅꯨ꯫ ꯄꯨꯝꯅꯃꯛꯄꯨ ꯑꯃꯨꯛꯀ ꯍꯟꯅ ꯊꯥꯒꯠꯆꯔꯤ꯫